ꯏꯝꯄꯦꯛ ꯇꯤꯚꯤ ꯅ꯭ꯌꯨꯁꯅ ꯑꯗꯣꯝꯕꯨ ꯇꯔꯥꯝꯅ ꯑꯣꯛꯆꯔꯤ꯫ ꯆꯠꯂꯤꯕ ꯆꯍꯤ ꯑꯁꯤꯒꯤ ꯐꯦꯕ꯭ꯔꯨꯋꯥꯔꯤꯒꯤ ꯇꯥꯡ 9ꯗ ꯃꯅꯤꯄꯨꯔꯒꯤ ꯆꯤꯐ ꯃꯤꯅꯤꯁꯇꯔ ꯑꯣꯏꯔꯝꯕ ꯅꯣꯡꯊꯣꯝꯕꯝ ꯕꯤꯔꯦꯟꯅ ꯃꯍꯥꯛꯀꯤ ꯁꯤꯑꯦꯝꯒꯤ ꯐꯝꯗꯒꯤ ꯔꯤꯖꯥꯏꯟ ꯇꯧꯕꯒꯤ ꯑꯏꯕ ꯆꯦꯔꯣꯜ ꯑꯃ ꯃꯅꯤꯄꯨꯔ ꯒꯕꯔꯅꯔ ꯑꯦ.ꯀꯦ. ꯚꯥꯂꯥꯗ ꯈꯨꯠꯁꯤꯟꯅꯈꯤ꯫ ꯃꯁꯤꯒꯤ ꯃꯇꯨꯡ ꯅꯨꯃꯤꯠ 5ꯅꯤ ꯂꯩꯔꯒ ꯐꯦꯕ꯭ꯔꯨꯋꯥꯔꯤꯒꯤ ꯇꯥꯡ 13ꯗ ꯃꯅꯤꯄꯨꯔꯗ ꯄ꯭ꯔꯁꯤꯗꯦꯟꯠ ꯔꯨꯜ ꯆꯂꯥꯏꯈꯤꯕꯒ ꯂꯣꯏꯅꯅ ꯁ꯭ꯇꯦꯠ ꯑꯦꯁꯦꯝꯕ꯭ꯂꯤꯕꯨꯁꯨ ꯁꯁꯄꯦꯟꯗꯦꯗ ꯑꯦꯅꯤꯃꯦꯁꯟꯒꯤ ꯃꯈꯥꯗ ꯊꯝꯖꯤꯟꯈꯤꯕꯅꯤ꯫ ꯐꯦꯕ꯭ꯔꯨꯋꯥꯔꯤꯒꯤ ꯇꯥꯡ 9ꯗ ꯅꯣꯡꯊꯣꯝꯕꯝ ꯕꯤꯔꯦꯟꯅ ꯁꯤꯑꯦꯝ ꯐꯝꯗꯒꯤ ꯔꯤꯖꯥꯏꯟ ꯇꯧꯈ꯭ꯔꯕꯒꯤ ꯃꯇꯨꯡ ꯑꯃꯗꯤ ꯐꯦꯕ꯭ꯔꯨꯋꯥꯔꯤꯒꯤ ꯇꯥꯡ 13ꯗ ꯃꯅꯤꯄꯨꯔꯗ ꯄ꯭ꯔꯁꯤꯗꯦꯟꯠ ꯔꯨꯜ ꯆꯂꯥꯏꯗ꯭ꯔꯤꯉꯩꯒꯤ ꯅꯨꯃꯤꯠꯁꯤꯡ ꯑꯁꯤꯗ ꯕꯤꯖꯦꯄꯤꯒꯤ ꯅꯦꯁꯅꯦꯜ ꯂꯤꯗꯔ ꯑꯃꯁꯨ ꯑꯣꯏꯔꯤꯕ ꯑꯃꯗꯤ ꯅꯣꯔꯊ ꯏꯁ꯭ꯠꯀꯤ ꯏꯟꯆꯥꯔꯖꯀꯤ ꯊꯧꯁꯨ ꯄꯨꯔꯤꯕ ꯑꯦꯝꯄꯤ ꯁꯝꯕꯤꯠ ꯄꯇ꯭ꯔꯅ ꯏꯝꯐꯥꯜꯗ ꯂꯩꯗꯨꯅ ꯃꯅꯤꯄꯨꯔꯒꯤ ꯕꯤꯖꯦꯄꯤꯒꯤ ꯂꯦꯖꯤꯁꯂꯦꯆꯔꯁꯤꯡ ꯃꯑꯣꯡ ꯀꯌꯥꯗ ꯎꯅꯗꯨꯅ ꯁ꯭ꯇꯦꯠ ꯑꯁꯤꯒꯤ ꯑꯅꯧꯕ ꯆꯤꯐ ꯃꯤꯅꯤꯁꯇꯔ ꯑꯃ ꯈꯟꯅꯅꯕ ꯌꯥꯝꯅ ꯀꯟꯅ ꯍꯣꯠꯅꯈꯤꯕꯅꯤ꯫ ꯑꯗꯨꯕꯨ ꯁ꯭ꯇꯦꯠ ꯑꯁꯤꯒꯤ ꯑꯅꯧꯕ ꯆꯤꯐ ꯃꯤꯅꯤꯁꯇꯔ ꯑꯃ ꯈꯟꯕ ꯉꯝꯗꯅ ꯇꯣꯛꯈꯤꯕꯅꯤ꯫ ꯃꯁꯤꯅ ꯃꯔꯝ ꯑꯣꯏꯔꯒ ꯁ꯭ꯇꯦꯠ ꯑꯁꯤꯗ ꯄ꯭ꯔꯁꯤꯗꯦꯟꯠ ꯔꯨꯜ ꯂꯥꯛꯍꯟꯈꯤꯕꯅꯤ ꯍꯥꯏꯅ ꯄꯥꯅꯔꯤꯕꯅꯤ꯫ ꯍꯧꯖꯤꯛ ꯑꯩꯈꯣꯏꯒꯤ ꯁ꯭ꯇꯦꯠ ꯑꯁꯤꯗ ꯃꯤꯌꯥꯝꯅ ꯈꯟꯈꯤꯕ ꯃꯤꯍꯨꯠꯁꯤꯡꯅ ꯁꯦꯝꯕ ꯂꯩꯉꯥꯛ ꯑꯗꯨ ꯂꯩꯔꯛꯇꯕ ꯐꯅ ꯀꯨꯏꯔꯦ꯫ ꯑꯗꯨꯕꯨ ꯁ꯭ꯇꯦꯠ ꯑꯦꯁꯦꯝꯕ꯭ꯂꯤꯕꯨꯁꯨ ꯁꯁꯄꯦꯟꯗꯦꯗ ꯑꯦꯅꯤꯃꯦꯁꯟꯒꯤ ꯃꯈꯥꯗ ꯂꯩꯔꯤꯕꯅꯤ꯫ ꯁ꯭ꯇꯦꯠ ꯑꯦꯁꯦꯝꯕ꯭ꯂꯤꯕꯨ ꯄ꯭ꯔꯁꯤꯗꯦꯟꯠꯀꯤ ꯁꯛꯇꯤ ꯃꯈꯥꯗ ꯁꯁꯄꯦꯟꯗꯦꯗ ꯑꯦꯅꯤꯃꯦꯁꯟꯒꯤ ꯃꯈꯥꯗ ꯊꯝꯂꯤꯕ ꯑꯁꯤ ꯃꯄꯨꯡ ꯑꯣꯏꯅ ꯁ꯭ꯇꯦꯠ ꯑꯁꯤꯗ ꯊꯣꯛꯂꯤꯕ ꯄꯣꯂꯤꯇꯤꯀꯦꯜ ꯀ꯭ꯔꯥꯏꯁꯤꯁ ꯑꯁꯤ ꯂꯣꯏꯁꯤꯜꯂꯕ ꯃꯇꯨꯡꯗ ꯑꯅꯧꯕ ꯂꯩꯉꯥꯛ ꯑꯃ ꯂꯥꯛꯄ ꯌꯥꯅꯕꯒꯤ ꯂꯝꯕꯤ ꯑꯃ ꯊꯝꯕꯅꯤ ꯍꯥꯏꯅ ꯂꯧꯕꯁꯨ ꯌꯥꯏ꯫ ꯃꯁꯤꯃꯛ ꯑꯣꯏꯔꯕꯁꯨ, ꯀꯔꯝꯕ ꯃꯇꯝꯗ ꯁ꯭ꯇꯦꯠ ꯑꯁꯤꯗ ꯃꯤꯌꯥꯝꯅ ꯈꯟꯈꯤꯕ ꯃꯤꯍꯨꯠꯁꯤꯡꯅ ꯁꯦꯝꯕ ꯂꯩꯉꯥꯛ ꯑꯃ ꯂꯥꯛꯀꯗꯒꯦ ꯍꯥꯏꯕꯗꯨꯗꯤ ꯀꯅꯥ ꯑꯃꯠꯇꯅ ꯍꯥꯏꯕ ꯉꯝꯗꯅ ꯂꯩꯔꯤ꯫ ꯃꯔꯛ ꯑꯁꯤꯗ ꯃꯅꯤꯄꯨꯔꯗ ꯂꯩꯉꯥꯛ ꯄꯥꯏꯔꯤꯕ ꯔꯨꯂꯤꯡ ꯄꯥꯔꯇꯤ ꯑꯣꯏꯔꯤꯕ ꯕꯤꯖꯦꯄꯤ ꯂꯦꯖꯤꯁꯂꯦꯆꯔꯁꯤꯡꯒꯤ ꯃꯔꯛꯇ ꯅꯥꯛꯄꯥꯛ ꯅꯥꯛꯄꯥꯛ ꯇꯥꯅꯕꯒꯤ ꯃꯖꯤ ꯆꯥꯎꯅ ꯇꯥꯔꯤ꯫ ꯃꯁꯤꯒ ꯂꯣꯏꯅꯅ ꯕꯤꯖꯦꯄꯤ ꯃꯅꯤꯄꯨꯔ ꯄ꯭ꯔꯗꯦꯁꯀꯤ ꯃꯔꯨꯑꯣꯏꯕ ꯃꯤꯑꯣꯏꯁꯤꯡꯒꯤ ꯃꯔꯛꯇꯁꯨ ꯃꯥꯟꯅꯗꯕ ꯃꯣꯠ ꯀꯌꯥ ꯑꯃ ꯊꯣꯛꯂꯛꯂꯕꯁꯨ ꯑꯩꯈꯣꯏ ꯍꯧꯈꯤꯕ ꯅꯨꯃꯤꯠꯁꯤꯡꯗ ꯎꯗꯨꯅ ꯂꯥꯛꯂꯤ꯫ ꯃꯇꯥꯡ ꯑꯁꯤꯗ ꯑꯩꯈꯣꯏꯅ ꯌꯦꯡꯕ ꯌꯥꯔꯤꯕꯗꯤ, ꯍꯧꯈꯤꯕ ꯀꯨꯝꯖꯥ 2022ꯒꯤ ꯁ꯭ꯇꯦꯠ ꯑꯦꯁꯦꯝꯕ꯭ꯂꯤꯒꯤ ꯁꯤꯠ 60 ꯂꯩꯕꯒꯤ ꯃꯅꯨꯡꯗ ꯕꯤꯖꯦꯄꯤ ꯃꯊꯟ ꯈꯛꯇꯅ ꯁꯤꯠ 32 ꯐꯪꯗꯨꯅ ꯂꯩꯉꯥꯛ ꯁꯦꯝꯕ ꯌꯥꯕꯒꯤ ꯃꯥꯔꯛ ꯑꯗꯨ ꯂꯥꯟꯈꯤꯕꯅꯤ꯫ ꯑꯗꯨꯕꯨ ꯕꯤꯖꯦꯄꯤꯒ ꯍꯥꯟꯅꯗꯒꯤ ꯍꯧꯅ ꯆꯠꯃꯤꯟꯅꯂꯛꯂꯕ ꯑꯇꯣꯞꯄ ꯄꯣꯂꯤꯇꯤꯀꯦꯜ ꯄꯥꯔꯇꯤ ꯈꯔꯒ ꯆꯨꯡꯁꯤꯟꯅꯔꯒ ꯆꯨꯡꯁꯤꯟꯅꯕ ꯂꯩꯉꯥꯛ ꯑꯃ ꯁ꯭ꯇꯦꯠ ꯑꯁꯤꯗ ꯂꯩꯔꯛꯈꯤꯕꯅꯤ꯫ ꯑꯁꯨꯝꯅ ꯁꯤꯠ 32 ꯃꯥꯏ ꯄꯥꯛꯈꯤꯕ ꯔꯨꯂꯤꯡ ꯕꯤꯖꯦꯄꯤ ꯂꯦꯖꯤꯁꯂꯦꯆꯔꯁꯤꯡꯒꯤ ꯃꯔꯛꯇ ꯂꯤꯗꯔꯁꯤꯞꯀꯤ ꯃꯇꯥꯡꯗ ꯄꯦꯟꯅꯗꯕꯒꯤ ꯋꯥꯐꯝ ꯑꯃ ꯆꯥꯎꯅ ꯊꯣꯛꯂꯤꯕ ꯑꯁꯤ ꯃꯄꯨꯡ ꯑꯣꯏꯅ ꯁ꯭ꯇꯦꯠ ꯑꯁꯤꯗ ꯊꯣꯛꯂꯤꯕ ꯀꯥꯡꯂꯨꯞꯀꯤ ꯏꯔꯥꯡ ꯑꯃꯗꯤ ꯃꯃꯥꯡ ꯆꯍꯤꯗ ꯄꯥꯡꯊꯣꯛꯈꯤꯕ ꯂꯣꯛ ꯁꯚꯥꯒꯤ ꯃꯤꯈꯜꯗ ꯏꯟꯅꯔ ꯃꯅꯤꯄꯨꯔ ꯄꯥꯔꯂꯤꯌꯥꯃꯦꯟꯇꯔꯤ ꯀꯟꯁꯇꯤꯇ꯭ꯌꯨꯁꯟꯗ ꯕꯤꯖꯦꯄꯤꯒꯤ ꯃꯤꯍꯨꯠꯅ ꯆꯥꯎꯅ ꯃꯥꯏꯊꯤꯈꯤꯕꯗ ꯅꯠꯇꯅ ꯑꯥꯎꯇꯔ ꯃꯅꯤꯄꯨꯔꯗ ꯕꯤꯖꯦꯄꯤꯅ ꯁꯄꯣꯔꯠ ꯇꯧꯕ ꯀꯦꯟꯗꯤꯗꯦꯠꯁꯨ ꯆꯥꯎꯅ ꯃꯥꯏꯊꯤꯈꯤꯕꯅꯆꯤꯡꯕ ꯃꯔꯝꯁꯤꯡ ꯑꯁꯤꯗꯒꯤꯅꯤ ꯍꯥꯏꯅ ꯂꯧꯕꯁꯨ ꯌꯥꯏ꯫ ꯑꯁꯨꯝꯅ ꯁ꯭ꯇꯦꯠ ꯑꯁꯤꯗ ꯑꯦꯟ ꯕꯤꯔꯦꯟ ꯆꯤꯐ ꯃꯤꯅꯤꯁꯇꯔ ꯐꯝꯗꯒꯤ ꯔꯤꯖꯥꯏꯟ ꯇꯧꯈ꯭ꯔꯕ ꯃꯇꯨꯡꯗ ꯃꯅꯤꯄꯨꯔꯗ ꯄ꯭ꯔꯁꯤꯗꯦꯟꯠ ꯔꯨꯜ ꯂꯩꯉꯥꯛ ꯂꯩꯔꯛꯄ ꯊꯥ ꯀꯌꯥ ꯁꯨꯔꯦ꯫ ꯑꯅꯧꯕ ꯃꯤꯌꯥꯝꯒꯤ ꯃꯤꯍꯨꯠꯅ ꯁꯦꯝꯕ ꯂꯩꯉꯥꯛ ꯑꯃ ꯂꯥꯛꯂꯕ ꯌꯥꯏ ꯑꯃꯗꯤ ꯂꯩꯍꯟꯅꯅꯕ ꯌꯥꯝꯅ ꯀꯟꯅ ꯍꯣꯠꯅꯔꯤ ꯍꯥꯏꯅ BJP ꯂꯦꯖꯤꯁꯂꯦꯇꯔꯁꯤꯡꯒꯤ ꯃꯔꯛꯇ ꯐꯣꯡꯗꯣꯛꯈꯤꯕ ꯂꯩꯈ꯭ꯔꯕꯁꯨ, ꯍꯧꯖꯤꯛꯃꯛꯀꯤ ꯑꯣꯏꯅꯗꯤ ꯃꯅꯤꯄꯨꯔꯗ ꯑꯅꯧꯕ ꯃꯤꯌꯥꯝꯒꯤ ꯃꯤꯍꯨꯠ ꯑꯃ ꯍꯦꯛꯇꯃꯛ ꯂꯥꯛꯄꯒꯤ ꯊꯥꯖꯕ ꯏꯔꯩ ꯂꯩꯇꯦ ꯍꯥꯏꯕꯒꯤ ꯋꯥꯐꯝ ꯑꯃꯁꯨ ꯊꯣꯛꯂꯤ꯫ ꯋꯥꯐꯝ ꯑꯁꯤ ꯊꯣꯛꯂꯤꯕꯒꯤ ꯃꯔꯝꯅ ꯍꯧꯖꯤꯛ ꯂꯩꯔꯤꯕ ꯃꯅꯤꯄꯨꯔꯒꯤ ꯏꯔꯥꯡꯒꯤ ꯐꯤꯕꯝ ꯑꯁꯤꯅ ꯃꯔꯝ ꯑꯣꯏꯔꯒ ꯃꯅꯤꯄꯨꯔꯗ ꯃꯤꯌꯥꯝꯒꯤ ꯂꯩꯉꯥꯛ ꯑꯃ ꯁꯦꯝꯕ ꯃꯇꯝꯗ ꯀꯨꯀꯤ MLA 10 ꯑꯁꯤ ꯌꯥꯎꯕ ꯉꯝꯂꯣꯏꯗꯕ ꯃꯔꯝꯅ ꯁꯦꯟꯇꯔꯒꯤ BJP ꯂꯨꯆꯤꯡꯕꯁꯤꯡꯅ ꯊꯋꯥꯏ ꯏꯌꯥꯎ ꯌꯥꯎꯗꯕꯒꯤ ꯐꯤꯕꯝ ꯂꯩꯕꯒꯤꯅꯤ ꯍꯥꯏꯅꯁꯨ ꯄꯥꯝꯅꯔꯤꯕꯅꯤ꯫ ꯑꯗꯨꯝ ꯑꯣꯏꯅꯃꯛ, ꯃꯅꯤꯄꯨꯔꯗ ꯃꯤꯌꯥꯝꯒꯤ ꯂꯩꯉꯥꯛ ꯑꯃ ꯁꯦꯝꯕ ꯍꯥꯏꯕꯁꯤꯗ ꯀꯨꯀꯤ MLA 10ꯒꯤ ꯃꯅꯨꯡꯗꯒꯤ MLA ꯈꯔꯅꯗꯤ ꯌꯥꯅꯤꯡꯕ ꯂꯩꯕꯅ, ꯃꯤꯌꯥꯝꯒꯤ ꯂꯩꯉꯥꯛ ꯑꯃ ꯁꯦꯝꯕ ꯌꯥꯅꯅꯕ ꯀꯨꯀꯤ MLAꯁꯤꯡꯒꯤ ꯃꯅꯨꯡꯗ ꯃꯤꯐꯝ ꯄꯥꯡꯊꯣꯛꯇꯨꯅ ꯋꯥꯔꯤ ꯁꯥꯅꯕꯒꯤ ꯊꯕꯛ ꯑꯃ ꯆꯪꯁꯤꯜꯂꯤ ꯍꯥꯏꯕꯒꯤ ꯔꯤꯄꯣꯔꯠ ꯑꯃꯁꯨ ꯂꯩꯈ꯭ꯔꯕꯅꯤ꯫ ꯑꯁꯨꯝꯅ ꯁ꯭ꯇꯦꯠ ꯑꯁꯤꯗ ꯀꯥꯡꯂꯨꯞꯀꯤ ꯏꯔꯥꯡ ꯊꯣꯛꯂꯤꯉꯩ ꯆꯩꯔꯛ ꯑꯁꯤꯗ ꯄꯣꯂꯤꯇꯤꯀꯦꯜꯒꯤ ꯑꯣꯏꯕ ꯆꯔꯥꯡꯅꯕ ꯑꯃ ꯑꯃꯨꯛ ꯊꯣꯛꯆꯤꯜꯂꯛꯄ ꯑꯁꯤꯅ ꯃꯔꯝ ꯑꯣꯏꯔꯒ ꯏꯔꯥꯡ ꯑꯁꯤꯒꯤ ꯋꯥꯔꯣꯏꯁꯤꯟꯒꯤ ꯂꯝꯕꯤꯗ ꯑꯆꯧꯕ ꯈꯨꯔꯧ ꯊꯥꯡꯕ ꯑꯃ ꯑꯣꯏꯒꯗ꯭ꯔꯥ ꯍꯥꯏꯕꯒꯤ ꯆꯤꯡꯅꯕꯁꯨ ꯃꯥꯏꯀꯩ ꯀꯌꯥꯗ ꯂꯩꯅꯗꯕ ꯅꯠꯇꯦ꯫ ꯑꯁꯤꯒꯨꯝꯕ ꯄꯨꯝꯅꯃꯛ ꯑꯁꯤ ꯂꯩꯖꯔꯕꯁꯨ, ꯍꯧꯈꯤꯕ ꯀꯨꯝꯖꯥ 2022ꯒꯤ ꯁ꯭ꯇꯦꯠ ꯏꯂꯦꯛꯁꯟꯗ BJP ꯃꯊꯟꯇ MLA 32 ꯃꯥꯏ ꯄꯥꯛꯇꯨꯅ ꯂꯩꯉꯥꯛ ꯁꯦꯝꯕ ꯌꯥꯕꯒꯤ ꯃꯦꯖꯤꯛ ꯅꯝꯕꯔ ꯑꯗꯨꯃꯗꯤ ꯂꯥꯟꯈꯤꯕꯅꯤ꯫ ꯑꯁꯨꯝꯅ ꯃꯦꯖꯤꯛ ꯅꯝꯕꯔ ꯂꯥꯟꯈꯤꯕ ꯄꯥꯔꯇꯤ ꯑꯃ ꯑꯣꯏꯔꯤꯕ ꯑꯗꯨꯒꯤ ꯃꯊꯛꯇ ꯁꯦꯟꯇꯔꯗꯁꯨ BJPꯅ ꯂꯩꯉꯥꯛ ꯄꯥꯏꯔꯤꯉꯩ ꯆꯩꯔꯛ ꯑꯁꯤꯗ ꯁ꯭ꯇꯦꯠ ꯑꯁꯤꯗ ꯄꯣꯂꯤꯇꯤꯀꯦꯜꯒꯤ ꯑꯣꯏꯕ ꯆꯔꯥꯡꯅꯕ ꯑꯃ ꯊꯣꯔꯛꯇꯨꯅ ꯁ꯭ꯇꯦꯠ ꯑꯁꯤꯗ PR ꯊꯝꯖꯤꯜꯂꯛꯂꯤꯕ ꯑꯁꯤꯒꯤ ꯅꯨꯡꯗ ꯀꯔꯤ ꯀꯔꯝꯕ ꯋꯥꯐꯝꯁꯤꯡ ꯂꯩꯔꯤꯕꯒꯦ ꯍꯥꯏꯕꯁꯤ ꯌꯥꯝꯅꯃꯛ ꯅꯩꯅꯅꯤꯡꯉꯥꯏ ꯑꯣꯏꯕ ꯍꯤꯔꯝ ꯑꯃꯗꯤ ꯑꯣꯏ ꯍꯥꯏꯅ ꯈꯜꯂꯤ꯫ ꯅꯥꯀꯜ ꯑꯃꯔꯣꯝꯗ, ꯃꯅꯤꯄꯨꯔꯗ ꯔꯥꯖꯅꯤꯇꯤ ꯇꯧꯔꯤꯕ ꯀꯥꯡꯕꯨꯁꯤꯡ ꯑꯁꯤꯗꯒꯤ ꯇꯝꯖꯅꯤꯡꯉꯥꯏ ꯑꯣꯏꯕ ꯑꯗꯨꯛꯀꯤ ꯃꯇꯤꯛ ꯂꯩꯈ꯭ꯔꯦ꯫ ꯃꯥꯂꯦꯝꯒꯤ ꯊꯥꯛꯇ ꯔꯥꯖꯅꯤꯇꯤ ꯇꯧꯔꯤꯕ ꯀꯥꯡꯕꯨꯁꯤꯡꯅꯁꯨ ꯃꯅꯤꯄꯨꯔꯒꯤ ꯔꯥꯖꯅꯤꯇꯤ ꯋꯥꯂꯥꯁꯤꯡꯗꯒꯤ ꯔꯥꯖꯅꯤꯇꯤ ꯈꯔ ꯇꯝꯖꯒꯦ ꯍꯥꯏꯔꯛꯄ ꯌꯥꯕꯒꯤ ꯐꯤꯕꯝꯗ ꯂꯩꯔꯦ꯫ ꯇꯁꯦꯡꯅ ꯍꯥꯏꯔꯒꯗꯤ ꯃꯅꯤꯄꯨꯔꯗ ꯔꯥꯖꯅꯤꯇꯤ ꯇꯧꯔꯤꯕ ꯀꯥꯡꯕꯨꯁꯤꯡ ꯑꯁꯤ ꯀꯅꯥ ꯀꯅꯥꯅꯣ ꯍꯥꯏꯕ ꯃꯤꯌꯥꯝ ꯍꯨꯞꯅ ꯈꯪꯅꯔꯤꯕꯅꯤ꯫ ꯃꯈꯣꯏꯕꯨ ꯎꯕꯗ ꯃꯅꯤꯄꯨꯔꯒꯤ ꯃꯤꯌꯥꯝꯅ ꯀꯔꯤ ꯉꯥꯡꯅꯔꯤꯕꯒꯦ ꯍꯥꯏꯕꯁꯤ ꯃꯈꯣꯏ ꯃꯁꯥꯅꯁꯨ ꯈꯪꯖꯔꯤꯕꯅꯤ꯫ ꯑꯗꯨꯕꯨ ꯃꯈꯣꯏꯗ ꯏꯀꯥꯏꯕ ꯍꯥꯏꯕꯗꯨ ꯃꯆꯦꯠ ꯑꯃꯠꯇ ꯌꯥꯎꯗꯕꯅꯤꯅ ꯀꯤ ꯍꯪꯒꯣꯏꯅꯤꯡꯉꯥꯏ ꯑꯣꯏꯕ ꯇꯨꯀꯠꯆꯔꯕ ꯃꯈꯜꯒꯤ ꯔꯥꯖꯅꯤꯇꯤ ꯂꯦꯞꯇꯅ ꯑꯗꯨꯃꯛ ꯆꯠꯊꯔꯤ꯫ ꯍꯟꯗꯛ ꯊꯣꯛꯂꯤꯕ ꯏꯁꯤꯡ ꯏꯆꯥꯎꯁꯤ ꯀꯅꯥꯅ ꯀꯝꯗꯧꯅ ꯊꯣꯛꯍꯜꯂꯤꯕꯅꯣ? ꯊꯣꯛꯂꯤꯕ ꯏꯆꯥꯎ ꯑꯁꯤ ꯈꯨꯠꯁꯦꯝꯒꯤ ꯏꯆꯥꯎꯅꯤ꯫ ꯔꯥꯖꯅꯤꯇꯤ ꯇꯧꯔꯤꯕ ꯀꯥꯡꯕꯨꯁꯤꯡ ꯃꯈꯣꯏ ꯃꯈꯣꯏ ꯐꯨꯔꯤꯠ ꯈꯥꯎꯗ ꯌꯥꯎꯕ ꯊꯤꯀꯥꯗꯥꯔꯁꯤꯡ ꯄꯨꯊꯣꯛꯂꯒ ꯇꯨꯔꯦꯜ ꯂꯧꯅꯝꯕꯥꯜ ꯁꯦꯝꯖꯤꯟꯕ ꯑꯃꯗꯤ ꯔꯤꯇꯔꯅꯤꯡ ꯋꯥꯜꯒꯤ ꯊꯕꯛ ꯇꯧꯍꯜꯂꯨꯕꯗꯒꯤ ꯀꯥꯏꯔꯣꯏꯗꯕ ꯇꯨꯔꯦꯜ ꯂꯧꯅꯝꯕꯥꯜ ꯀꯌꯥ ꯃꯊꯪ ꯃꯊꯪ ꯄꯥꯛ ꯁꯟꯅ ꯀꯥꯏꯔꯛꯈꯤꯕꯅꯤ ꯍꯥꯏꯕꯁꯤꯃꯗꯤ ꯄꯨꯝꯅꯃꯛꯅ ꯈꯪꯅꯔꯦ꯫ ꯃꯃꯥꯡꯒꯤ ꯆꯍꯤꯁꯤꯡꯗꯁꯨ ꯌꯥꯝꯅ ꯆꯥꯎꯅ ꯏꯆꯥꯎ ꯊꯣꯛꯈꯤꯕꯅꯤ꯫ ꯃꯤꯌꯥꯝ ꯄꯨꯝꯅꯃꯛ ꯍꯥ ꯀꯥ ꯂꯥꯎꯅꯈꯤ꯫ ꯃꯇꯝ ꯑꯗꯨꯗ ꯁꯣꯛꯈꯤꯕ ꯇꯨꯔꯦꯜ ꯂꯧꯅꯝꯕꯥꯜ ꯁꯦꯝꯖꯤꯟꯕ ꯑꯃꯗꯤ ꯃꯈꯥ ꯇꯥꯅ ꯀꯥꯏꯔꯛꯇꯅꯕꯒꯤꯗꯃꯛꯇ ꯔꯤꯇꯔꯅꯤꯡ ꯋꯥꯜ ꯇꯧꯕꯒꯤ ꯊꯕꯛ, ꯋꯥꯇꯔ ꯔꯤꯁꯣꯔꯁ ꯗꯤꯄꯥꯔꯠꯃꯦꯟꯠꯅ ꯋꯥꯔꯛ ꯑꯦꯖꯦꯟꯁꯤ ꯑꯣꯏꯔꯒ ꯊꯕꯛ ꯄꯥꯡꯊꯣꯛꯂꯒ ꯂꯥꯛꯂꯤ꯫ ꯑꯗꯨꯕꯨ ꯁꯨꯔꯤꯕ ꯊꯕꯛꯁꯤꯡ ꯑꯗꯨ ꯅꯣꯡꯖꯨ ꯄꯟꯊꯥ ꯌꯧꯗ꯭ꯔꯤꯉꯩ ꯃꯃꯥꯡꯗ ꯂꯣꯏꯁꯤꯟꯅꯅꯕ ꯊꯕꯛ ꯇꯧꯗꯦ꯫ ꯊꯕꯛ ꯁꯨꯕ ꯂꯣꯏꯁꯤꯜꯂꯝꯗꯕ ꯃꯐꯝꯁꯤꯡ ꯑꯌꯥꯝꯕꯅꯗꯤ ꯍꯟꯗꯛ ꯇꯨꯔꯦꯜ ꯂꯧꯅꯝꯕꯥꯜꯗ ꯀꯥꯏꯔꯤꯕꯁꯤ꯫ ꯋꯥꯇꯔ ꯔꯤꯁꯣꯔꯁ ꯗꯤꯄꯥꯔꯠꯃꯦꯟꯠꯅ ꯃꯤꯌꯥꯝꯗ ꯄꯤꯕ ꯈꯨꯗꯣꯜ ꯑꯃ ꯑꯣꯏꯅ ꯍꯟꯗꯛ ꯌꯥꯝꯅ ꯆꯥꯎꯅ ꯏꯁꯤꯡ ꯏꯆꯥꯎ ꯊꯣꯛꯍꯜꯂꯤ꯫ ꯏꯆꯥꯎꯅ ꯑꯋꯥꯕ ꯅꯪꯂꯕ ꯃꯤꯑꯣꯏ ꯀꯌꯥ, ꯍꯥꯏꯕꯗꯤ ꯇꯣꯉꯥꯟ ꯇꯣꯉꯥꯟꯕ ꯂꯨꯞ ꯀꯌꯥꯅ, ꯁꯤꯚꯤꯜ ꯁꯣꯁꯥꯏꯇꯤ ꯑꯣꯔꯒꯅꯥꯏꯖꯦꯁꯟ ꯑꯃꯗꯤ ꯁ꯭ꯇꯨꯗꯦꯟꯠ ꯕꯣꯗꯤꯁꯤꯡꯅ ꯃꯤ ꯀꯟꯕꯒꯤ ꯊꯕꯛꯁꯨ ꯂꯦꯞꯇꯅ ꯆꯠꯊꯔꯤꯕꯅꯤ꯫ ꯃꯔꯛ ꯑꯁꯤꯗ ꯔꯥꯖꯅꯤꯇꯤ ꯇꯧꯕꯅꯤ ꯍꯥꯏꯕ ꯀꯥꯡꯕꯨ ꯈꯔ ꯊꯣꯛꯂꯛꯂꯒ ꯃꯈꯣꯏ ꯃꯁꯦꯜ ꯍꯨꯟꯗꯣꯛ ꯍꯨꯟꯖꯤꯟ ꯇꯧꯅꯕꯒꯤ ꯊꯧꯗꯣꯛ ꯀꯌꯥꯁꯨ ꯊꯣꯛꯂꯤ꯫ ꯃꯁꯤꯗꯅꯤ ꯃꯅꯤꯄꯨꯔꯒꯤ ꯃꯤꯌꯥꯝꯅ ꯔꯥꯖꯅꯤꯇꯤ ꯇꯧꯔꯤꯕ ꯀꯥꯡꯕꯨꯁꯤꯡ ꯑꯗꯨꯛꯀꯤ ꯃꯇꯤꯛ ꯇꯨꯀꯠꯆꯔꯤꯕꯁꯤ꯫ ꯃꯤꯌꯥꯝꯅ ꯃꯈꯣꯏꯕꯨ ꯇꯨꯀꯠꯆꯕ ꯈꯜꯂꯤ ꯍꯥꯏꯕꯁꯤ ꯃꯈꯣꯏ ꯃꯁꯥꯁꯨ ꯈꯪꯂꯤꯕꯅꯤ꯫ ꯑꯗꯨꯕꯨ ꯏꯀꯥꯏꯕ ꯅꯥꯏꯗꯕ ꯍꯥꯏꯕ ꯑꯆꯧꯕ ꯂꯥꯏꯅꯥ ꯑꯗꯨꯅ ꯃꯔꯝ ꯑꯣꯏꯔꯒ ꯃꯤꯌꯥꯝꯒꯤ ꯃꯤꯠꯇ ꯎꯠ ꯆꯥꯏꯗꯨꯅ ꯃꯈꯣꯏ ꯑꯁꯤ ꯑꯁꯦꯡꯕ ꯁꯣꯁꯤꯌꯦꯜ ꯋꯥꯔꯀꯔꯅꯤ ꯍꯥꯏꯅ ꯎꯠꯊꯣꯛꯅꯕ ꯀꯟꯅ ꯍꯣꯠꯅꯩ꯫ ꯏꯆꯥꯎꯒꯤ ꯑꯋꯥꯕ ꯃꯥꯌꯣꯛꯅꯔꯕ ꯇꯣꯉꯥꯟ ꯇꯣꯉꯥꯟꯕ ꯀꯦꯟꯗ꯭ꯔꯁꯤꯡꯗ ꯂꯩꯔꯤꯕ ꯔꯨꯂꯤꯡ MLAꯁꯤꯡꯒ ꯃꯤꯈꯜ ꯊꯦꯡꯅꯒꯅꯤ ꯍꯥꯏꯅ ꯊꯣꯔꯛꯂꯤꯕ ꯏꯟꯇꯦꯟꯗꯤꯡ ꯀꯦꯟꯗꯤꯗꯦꯠꯁꯤꯡꯒꯒꯤ ꯃꯔꯛꯇ ꯇꯧꯅꯔꯤꯕ ꯑꯋꯥꯏ ꯑꯈꯨꯝꯁꯤꯡ ꯑꯁꯤꯅꯁꯨ ꯑꯃꯨꯛ ꯍꯦꯟꯅ ꯇꯨꯀꯠꯆꯕ ꯄꯣꯛꯏ꯫ ꯂꯤꯗꯔ ꯍꯥꯏꯕꯁꯤꯗꯤ ꯃꯤꯌꯥꯝꯅ ꯈꯟꯒꯗꯕꯅꯤ꯫ ꯃꯈꯣꯏ ꯃꯁꯥꯅ ꯊꯣꯛꯂꯒ ꯃꯈꯣꯏ ꯂꯤꯗꯔꯅꯤ ꯍꯥꯏꯅ ꯀ꯭ꯂꯦꯝ ꯇꯧꯔꯛꯄꯗꯨꯅ ꯀꯩꯗꯧꯉꯩꯗꯁꯨ ꯆꯠꯂꯣꯏ꯫ ꯏꯆꯥꯎ ꯃꯥꯌꯣꯛꯅꯔꯤꯕ ꯃꯤꯌꯥꯝꯒꯤ ꯃꯔꯛꯇ ꯊꯣꯛꯂꯒ ꯔꯥꯖꯅꯤꯇꯤ ꯁꯥꯟꯅꯕ ꯍꯥꯏꯕꯁꯤ ꯑꯐꯕ ꯈꯨꯗꯝ ꯑꯃ ꯅꯠꯇꯦ꯫ ꯏꯆꯥꯎ ꯃꯥꯌꯣꯛꯅꯔꯤꯕ ꯃꯤꯌꯥꯝ ꯑꯗꯨ ꯃꯇꯧ ꯀꯝꯗꯧꯅ ꯃꯈꯣꯏꯒꯤ ꯑꯋꯥꯕ ꯀꯣꯛꯍꯟꯒꯗꯒꯦ ꯍꯥꯏꯕꯒꯤ ꯄꯣꯂꯤꯁꯤ ꯑꯃ ꯄꯨꯊꯣꯛꯄꯒ ꯂꯣꯏꯅꯅ ꯃꯌꯨꯝ ꯃꯀꯩ ꯏꯁꯤꯡꯅ ꯆꯦꯟꯊꯈ꯭ꯔꯕ, ꯃꯥꯜ ꯆꯥꯡ ꯄꯨꯝꯅꯃꯛ ꯃꯥꯡ ꯇꯥꯛꯈ꯭ꯔꯕꯁꯤꯡ ꯑꯗꯨꯒꯤ ꯃꯇꯦꯡ ꯂꯩꯉꯥꯛꯀꯤ ꯃꯥꯏꯀꯩꯗꯒꯤ ꯄꯥꯡꯍꯟꯅꯕ ꯑꯉꯝꯕ ꯊꯥꯛꯇ ꯍꯣꯠꯅꯕ ꯉꯝꯕ ꯃꯤꯑꯣꯏ ꯑꯗꯨꯕꯨꯅꯤ ꯁꯣꯁꯤꯌꯦꯜ ꯋꯥꯔꯀꯔ ꯍꯥꯏꯔꯤꯕꯁꯤ꯫ ꯊꯤꯀꯥ ꯑꯃꯗꯤ ꯕ꯭ꯂꯦꯛꯀꯤ ꯀꯔꯕꯥꯔ ꯇꯧꯔꯒ ꯁꯦꯜ ꯄꯥꯏꯔꯒ ꯃꯇꯨꯡ JCB ꯑꯃꯗꯤ ꯄꯣꯀ꯭ꯂꯦꯟ ꯈꯔ ꯂꯩꯁꯤꯜꯂꯒ ꯇꯨꯔꯦꯜ ꯂꯧꯅꯝꯕꯥꯜ ꯊꯣꯟꯕ ꯊꯣꯔꯛꯄ ꯃꯤꯑꯣꯏꯁꯤꯡ ꯑꯗꯨ ꯅꯠꯇꯦ꯫ ꯃꯗꯨꯁꯨ ꯇꯧꯒꯗꯕꯅꯤ, ꯇꯧꯐꯝ ꯊꯣꯛꯄꯅꯤ꯫ ꯂꯩꯉꯥꯛꯀꯤ ꯃꯥꯏꯀꯩꯗꯒꯤ ꯚꯤꯛꯇꯤꯝ ꯑꯣꯏꯔꯕ ꯃꯤꯌꯥꯝꯒꯤ ꯑꯗꯨꯗ ꯀꯔꯤ ꯀꯔꯝꯕ ꯔꯤꯂꯤꯐꯀꯤ ꯄꯣꯠꯁꯤꯡ ꯄꯤꯍꯟꯗꯨꯅ ꯅꯨꯡꯉꯥꯏ ꯂꯩꯅ ꯂꯩꯍꯟꯅꯕ ꯍꯣꯠꯅꯒꯗꯒꯦ ꯍꯥꯏꯕꯒꯤ ꯋꯥꯈꯜ ꯄꯨꯊꯣꯛꯄꯒ ꯂꯣꯏꯅꯅ ꯃꯥꯡ ꯇꯥꯛꯈ꯭ꯔꯕ ꯃꯌꯨꯝꯁꯤꯡ ꯑꯗꯨ ꯃꯇꯧ ꯀꯔꯝꯅ ꯂꯩꯉꯥꯛꯀꯤ ꯃꯥꯏꯀꯩꯗꯒꯤ ꯁꯥꯍꯟꯒꯗꯒꯦ ꯍꯥꯏꯅ ꯍꯣꯠꯅꯕꯗꯨ ꯃꯊꯧ ꯇꯥꯏ꯫ ꯁꯦꯟꯖꯥꯎ ꯄꯥꯏꯔꯒ ꯃꯁꯥꯒꯤ ꯐꯨꯔꯤꯠ ꯈꯥꯎꯗꯒꯤ ꯁꯦꯜ ꯃꯌꯥꯝ ꯑꯃ ꯄꯨꯊꯣꯛꯂꯒ ꯃꯤꯌꯥꯝꯒꯤ ꯃꯇꯦꯡ ꯄꯥꯡꯕ ꯃꯤꯌꯥꯝꯅ ꯄꯥꯝꯗꯦ꯫ ꯃꯍꯥꯛꯅ ꯇꯥꯟꯁꯤꯜꯂꯤꯕ ꯑꯃꯗꯤ ꯄꯥꯏꯔꯤꯕ ꯂꯨꯄꯥ ꯀ꯭ꯔꯣꯔ ꯀ꯭ꯔꯣꯔ ꯀꯌꯥꯁꯤꯡ ꯑꯗꯨ ꯀꯗꯥꯏꯗꯒꯤ ꯀꯝꯗꯧꯅ ꯇꯥꯜꯂꯛꯄꯅꯣ? ꯍꯨꯔꯥꯟ ꯂꯥꯟꯅꯥꯗꯒꯤ ꯇꯥꯜꯂꯛꯄ ꯁꯦꯟꯐꯝꯅ ꯃꯤꯌꯥꯝꯅ ꯃꯇꯦꯡ ꯄꯥꯡꯕ ꯃꯤꯌꯥꯝꯅꯁꯨ ꯂꯧꯅꯤꯡꯂꯣꯏ꯫ ꯊꯃꯣꯏꯗꯒꯤ ꯊꯣꯔꯛꯄ ꯋꯥꯍꯩ ꯑꯃꯗꯤ ꯃꯤꯠꯀꯤ ꯄꯤꯒ ꯂꯣꯏꯅꯅ ꯃꯤꯌꯥꯝꯒꯤ ꯃꯇꯦꯡ ꯄꯥꯡꯕꯗꯨꯅꯤ ꯈꯧꯔꯥꯡꯅ ꯃꯤꯌꯥꯝꯅ ꯉꯥꯏꯅꯔꯤꯕꯁꯤ꯫ ꯃꯤꯈꯜꯗ ꯃꯥꯏ ꯄꯥꯛꯈ꯭ꯔꯕ ꯃꯤꯌꯥꯝꯒꯤ ꯃꯤꯍꯨꯠꯁꯨ ꯑꯣꯏꯔꯣ, ꯃꯥꯏ ꯄꯥꯛꯍꯧꯗ꯭ꯔꯕ ꯀꯦꯟꯗꯤꯗꯦꯠꯁꯤꯡꯁꯨ ꯑꯣꯏꯔꯣ, ꯊꯃꯣꯏ ꯁꯦꯡꯅ ꯃꯤꯌꯥꯝꯒꯤ ꯊꯕꯛ ꯇꯧꯖꯒꯦ ꯍꯥꯏꯅ ꯊꯣꯔꯛꯄ ꯃꯤꯒꯤ ꯃꯁꯤꯡ ꯏꯋꯥꯠ ꯋꯥꯠꯂꯤ꯫ ꯑꯋꯥ ꯑꯅꯥ ꯇꯥꯔꯕ ꯃꯤꯌꯥꯝꯒꯤ ꯃꯇꯦꯡ ꯄꯥꯡꯅꯅꯕ ꯑꯋꯥ ꯑꯅꯥ ꯍꯪꯕ ꯆꯠꯄ, ꯚꯤꯗꯤꯑꯣ ꯀꯣꯚꯔꯦꯖ ꯇꯧꯗꯨꯅ ꯁꯣꯁꯤꯌꯦꯜ ꯃꯦꯗꯤꯌꯥꯗ ꯊꯥꯒꯠꯅꯕ ꯍꯣꯠꯅꯕ ꯂꯤꯗꯔꯅ ꯋꯥꯏ ꯆꯥꯏꯔꯦ꯫ ꯃꯍꯥꯛꯅ ꯊꯃꯣꯏ ꯁꯦꯡꯅ ꯇꯧꯔꯤꯕ ꯊꯕꯛꯁꯤꯡ ꯑꯗꯨ ꯁꯣꯁꯤꯌꯦꯜ ꯃꯦꯗꯤꯌꯥꯗ ꯊꯥꯒꯠꯇ꯭ꯔꯕꯁꯨ ꯑꯋꯥ ꯑꯅꯥ ꯇꯥꯔꯕ ꯃꯤꯌꯥꯝꯅꯗꯤ ꯑꯗꯨꯃꯛ ꯈꯪꯂꯤꯕꯅꯤ꯫ ꯃꯍꯥꯛ ꯃꯁꯥꯃꯛ ꯁꯣꯁꯤꯌꯦꯜ ꯋꯥꯔꯀꯔꯅꯤ ꯑꯃꯗꯤ ꯔꯥꯖꯅꯤꯇꯤ ꯇꯧꯔꯤꯕꯅꯤ ꯍꯥꯏꯕꯗꯨ ꯂꯩꯕꯥꯛ ꯁꯤꯟꯕ ꯊꯨꯡꯅ ꯎꯠꯅꯅꯕ ꯍꯣꯠꯅꯕꯗ ꯁꯣꯁꯤꯌꯦꯜ ꯃꯦꯗꯤꯌꯥꯕꯨ ꯃꯈꯣꯏꯅ ꯈꯨꯠꯂꯥꯏ ꯑꯣꯏꯅ ꯁꯤꯖꯤꯟꯅꯔꯤ꯫ ꯁꯣꯁꯤꯌꯦꯜ ꯃꯦꯗꯤꯌꯥꯗ ꯑꯦꯗꯤꯛ ꯑꯣꯏꯕ, ꯑꯦꯛꯁꯄꯣꯖ ꯇꯧꯅꯅꯕ ꯍꯣꯠꯅꯕ ꯀꯥꯡꯕꯨꯁꯤꯡ ꯑꯗꯨꯕꯨ ꯑꯩꯈꯣꯏꯅ ꯂꯤꯗꯔꯅꯤ ꯍꯥꯏꯅ ꯀꯔꯝꯅ ꯂꯧꯒꯅꯤ? ꯂꯝꯗꯝ ꯑꯁꯤꯒꯤ ꯃꯤꯑꯣꯏ ꯈꯔ ꯁꯦꯟꯖꯥꯎ ꯄꯥꯏꯕ ꯔꯥꯖꯅꯤꯇꯤ ꯇꯧꯕ ꯀꯥꯡꯕꯨꯅ ꯁꯦꯜ ꯈꯔ ꯊꯥꯗꯔꯒ ꯍꯨꯜꯂꯕ ꯃꯇꯨꯡ ꯄꯨꯅꯅꯕ ꯍꯣꯠꯅꯕꯗ ꯄꯪꯊꯕꯁꯨ ꯌꯥꯎꯗꯕ ꯅꯠꯇꯦ꯫ ꯁ꯭ꯇꯦꯠ ꯑꯁꯤꯗ ꯔꯥꯖꯅꯤꯇꯤ ꯇꯧꯔꯤꯕ ꯀꯥꯡꯕꯨꯅꯕꯨ ꯀꯔꯝꯕ ꯑꯐꯕ ꯊꯕꯛ ꯇꯧꯈ꯭ꯔꯕꯒꯦ? ꯆꯍꯤ 2 ꯍꯦꯜꯂꯕ ꯃꯩꯇꯩ ꯑꯃꯗꯤ ꯀꯨꯀꯤꯒꯤ ꯑꯀꯟꯕ ꯀꯟꯐ꯭ꯂꯤꯛ ꯑꯁꯤꯗ ꯃꯤꯈꯜꯗ ꯃꯥꯏ ꯄꯥꯛꯈ꯭ꯔꯕ ꯃꯤꯌꯥꯝꯒꯤ ꯃꯤꯍꯨꯠꯁꯤꯡ ꯑꯃꯗꯤ ꯃꯤꯈꯜꯗ ꯃꯥꯏ ꯄꯥꯛꯍꯧꯗ꯭ꯔꯕ ꯀꯥꯡꯕꯨꯁꯤꯡꯅ ꯉꯁꯤ ꯐꯥꯎꯕꯗ ꯀꯔꯤ ꯀꯔꯤ ꯇꯧꯈ꯭ꯔꯕꯒꯦ? ꯌꯨꯝꯗ ꯆꯥꯕꯣꯏ ꯆꯥꯗꯕꯣꯏ ꯇꯧꯗꯨꯅ ꯍꯤꯡꯂꯤꯕ ꯄꯨꯟꯁꯤ ꯀꯌꯥ ꯑꯗꯨꯅꯅꯤ ꯆꯤꯡꯈꯣꯡ ꯆꯤꯡꯌꯥꯗ ꯂꯦꯛꯂꯒ ꯃꯅꯤꯄꯨꯔ ꯊꯨꯒꯥꯏꯕ ꯌꯥꯔꯣꯏ ꯍꯥꯏꯗꯨꯅ ꯂꯥꯟꯊꯦꯡꯅꯔꯤꯕ ꯑꯁꯤ꯫ ꯔꯥꯖꯅꯤꯇꯤ ꯇꯧꯔꯤꯕ ꯀꯥꯡꯕꯨꯁꯤꯡꯗꯤ ꯃꯈꯣꯏꯒꯤ ꯑꯣꯏꯕ ꯄꯣꯂꯤꯇꯤꯀꯦꯜ ꯕꯦꯅꯤꯐꯤꯠ ꯑꯗꯨꯈꯛꯀꯤ ꯌꯦꯡꯂꯒ ꯊꯕꯛ ꯇꯧꯏ꯫ ꯑꯗꯨꯒꯨꯝꯕ ꯀꯥꯡꯕꯨꯁꯤꯡ ꯑꯗꯨꯅ ꯃꯁꯤꯡ ꯌꯥꯝꯅ ꯂꯩꯕ ꯃꯅꯤꯄꯨꯔ ꯑꯁꯤꯗ ꯉꯁꯤꯗꯤ ꯊꯝꯐꯝ ꯊꯣꯛꯇꯕ ꯄ꯭ꯔꯁꯤꯗꯦꯟꯠ ꯔꯨꯜ ꯊꯝꯗꯨꯅ ꯃꯤꯌꯥꯝꯕꯨ ꯈꯥꯕꯩ ꯈꯔ ꯁꯥꯔꯒ ꯑꯣꯠꯂꯤꯕ ꯑꯁꯤꯅꯤ꯫ ꯃꯈꯣꯏꯒꯤ ꯂꯝꯆꯠ ꯁꯥꯖꯠ ꯑꯃꯗꯤ ꯑꯦꯇꯤꯆꯨꯠ ꯈꯨꯗꯤꯡꯃꯛ ꯉꯁꯤꯗꯤ ꯃꯅꯤꯄꯨꯔꯒꯤ ꯃꯤꯌꯥꯝꯅ ꯈꯪꯂꯦ꯫ ꯍꯧꯖꯤꯛ ꯐꯥꯎꯕꯗ ꯁ꯭ꯇꯦꯠ ꯑꯁꯤꯗ ꯄꯣꯄꯨꯂꯔ ꯒꯚꯔꯟꯃꯦꯟꯠ ꯑꯃ ꯁꯦꯝꯕ ꯉꯝꯗ꯭ꯔꯤꯕꯁꯤ ꯀꯔꯤꯒꯤꯅꯣ? ꯃꯈꯣꯏ ꯃꯁꯦꯜꯒꯤ ꯃꯔꯛꯇ ꯈꯣꯡꯆꯦꯞ ꯍꯥꯏꯅꯕꯤ, ꯂꯤꯗꯔꯁꯤꯞ ꯃꯨꯟꯅꯕꯤ ꯀꯌꯥ ꯑꯗꯨꯅ ꯄꯤꯔꯛꯄ ꯈꯨꯗꯣꯜꯅꯤ ꯍꯥꯏꯕꯁꯤ ꯃꯤꯌꯥꯝꯅ ꯈꯪꯉꯤ꯫ ꯃꯤꯌꯥꯝꯒꯤ ꯃꯤꯍꯨꯠꯅ ꯃꯤꯌꯥꯝꯗ ꯄꯤꯔꯤꯕ ꯆꯩꯊꯦꯡ ꯑꯁꯤꯒꯤ ꯆꯩꯅꯥ ꯀꯨꯏꯔꯔꯣꯏ ꯐꯪꯂꯛꯀꯗꯕ꯫ ꯃꯗꯨꯒꯤ ꯃꯇꯝ ꯑꯩꯈꯣꯏ ꯄꯨꯝꯅꯃꯛꯅ ꯉꯥꯏꯃꯤꯟꯅꯕ ꯇꯥꯕꯅꯤ꯫ Admission open 2025-26 New Model Higher Secondary School 11 Science. Thoubal Moijing MI ꯔꯣꯗꯇ ꯂꯩꯕ New Model Higher Secondary School 2025-26 class 11 ꯁꯥꯏꯟꯁꯇ ꯃꯤꯡ ꯆꯜꯂꯛꯅꯕꯒꯤ ꯐꯣꯔꯝ ꯊꯥꯕ ꯍꯧꯖꯔꯦ꯫ ꯀꯥꯎꯟꯁꯤꯜꯒꯤ ꯑꯦꯛꯖꯥꯝ 2025ꯀꯤ ꯔꯤꯖꯜꯠꯇ 100% ꯐꯥꯔꯁ ꯀ꯭ꯂꯥꯁ ꯁꯛꯁꯦꯁ ꯑꯣꯏꯈ꯭ꯔꯕ ꯁ꯭ꯀꯨꯜꯅꯤ꯫ ꯐꯤꯖꯤꯛꯁ, ꯀꯦꯃꯤꯁꯇ꯭ꯔꯤ, ꯕꯥꯏꯑꯣꯂꯣꯖꯤ, ꯍꯣꯝ ꯁꯥꯏꯟꯁꯀꯤ ꯃꯇꯤꯛ ꯆꯥꯔꯕ ꯂꯦꯕꯣꯔꯦꯇꯣꯔꯤ ꯂꯩꯔꯕ ꯑꯃꯗꯤ ꯀ꯭ꯋꯥꯂꯤꯐꯥꯏꯗ ꯑꯃꯁꯨꯡ ꯑꯦꯛꯁꯄꯤꯔꯤꯌꯦꯟꯁ ꯂꯩꯔꯕ ꯑꯣꯖꯥꯁꯤꯡꯅ ꯇꯥꯛꯄꯤ ꯇꯝꯕꯤ ꯂꯧꯕꯤꯔꯤꯕ ꯁ꯭ꯀꯨꯜꯅꯤ꯫ ꯂꯥꯏꯔꯕꯒꯤ ꯄꯟꯈꯩ ꯃꯈꯥꯗ ꯂꯩꯕ ꯃꯍꯩꯔꯣꯏ ꯀꯌꯥꯕꯨ ꯁꯦꯜ ꯏꯆꯪ ꯆꯪꯗꯅ ꯂꯥꯏꯔꯤꯛ ꯇꯝꯕ ꯌꯥꯔꯕ ꯁ꯭ꯀꯨꯜꯅꯤ꯫ ꯑꯔꯥꯞꯄꯗꯒꯤ ꯂꯥꯛꯄ ꯅꯨꯄꯥ ꯃꯆꯥ ꯅꯨꯄꯤ ꯃꯆꯥꯁꯤꯡꯒꯤ ꯇ꯭ꯔꯥꯟꯁꯄꯣꯔꯠ ꯐꯦꯁꯤꯂꯤꯇꯤ ꯑꯃꯁꯨꯡ ꯕꯣꯔꯗꯤꯡ ꯐꯦꯁꯤꯂꯤꯇꯤꯁꯨ ꯁ꯭ꯀꯨꯜ ꯑꯁꯤꯗ ꯐꯪꯕꯤꯒꯅꯤ꯫ ꯃꯦꯇ꯭ꯔꯤꯛ ꯑꯦꯛꯖꯥꯝꯗ ꯃꯥꯔꯛ ꯋꯥꯡꯅ ꯐꯪꯗꯨꯅ ꯄꯥꯁ ꯇꯧꯔꯕ ꯃꯍꯩꯔꯣꯏꯁꯤꯡꯒꯤꯗꯃꯛ ꯐ꯭ꯔꯤ ꯁ꯭ꯇꯨꯗꯦꯟꯠꯁꯤꯞ ꯈꯨꯗꯣꯡꯆꯥꯕꯁꯨ ꯄꯤꯖꯒꯅꯤ꯫ ꯉꯁꯤꯃꯛ ꯅ꯭ꯌꯨ ꯃꯣꯗꯦꯜ ꯍꯥꯌꯔ ꯁꯦꯀꯦꯟꯗꯔꯤ ꯁ꯭ꯀꯨꯜꯗ ꯂꯥꯛꯇꯨꯅ ꯃꯤꯡ ꯆꯟꯕꯤꯌꯨ꯫ ꯑꯀꯨꯞꯄ ꯃꯔꯣꯜꯒꯤꯗꯃꯛ ꯀꯣꯟꯇꯦꯛ ꯅꯝꯕꯔ 8787346039 ꯅꯠꯇ꯭ꯔꯒ 7005135541ꯗ ꯇꯥꯟꯅꯕꯤꯌꯨ꯫ Hello everyone, it is Ipak TV News, a news networking channel dedicated to the cause of human rights.